ꯏꯃꯥ, ꯀꯩꯅꯣꯝ ꯍꯥꯏꯒꯦ, ꯑꯝꯇ ꯆꯪꯉꯛꯎꯅꯦ꯫ ꯀꯔꯤꯅꯣ? ꯑꯗꯨꯝ ꯍꯥꯏꯔꯛꯎ, ꯇꯥꯏꯌꯦ꯫ ꯌꯥꯗ꯭ꯔꯦꯕ, ꯇꯨꯃꯤꯟꯅ ꯍꯥꯏꯒꯦ, ꯑꯝꯇ ꯆꯪꯉꯣ꯫ ꯑꯁ! ꯍꯥꯏꯔꯛꯎꯁꯦ, ꯍꯥꯏꯔꯛꯎꯁꯦ꯫ ꯃꯇꯥꯝꯅꯤꯅꯦ꯫ ꯑꯣ, ꯇꯝꯅꯥ, ꯑꯩꯈꯣꯏ ꯃꯥꯅ ꯁꯤꯜꯂꯤꯁꯦ ꯑꯩ ꯈꯪꯉꯦ꯫ ꯂꯥꯛꯑꯣ, ꯑꯩ ꯀꯥꯗ ꯆꯪꯉꯣ꯫ ꯐꯝꯃꯤꯟꯅꯔꯒ ꯋꯥꯔꯤ ꯐꯖꯅ ꯁꯥꯎꯔꯁꯦ꯫ ꯑꯩ ꯍꯣꯔꯦꯟ ꯊꯤꯜꯂꯁꯨ ꯊꯤꯜꯂꯒꯦꯕ꯫ ꯂꯥꯛꯑꯣ꯫ ꯇꯁ, ꯑꯩꯅ ꯉꯝꯃꯦꯗꯅ꯫ ꯐꯥꯒꯤ ꯐꯥꯒꯤꯗꯒꯤ ꯀꯥ ꯌꯧꯈ꯭ꯔꯦꯗꯅ꯫ ꯍꯧꯖꯤꯛꯇꯤ ꯀꯥꯗꯒꯤ ꯑꯃꯨꯛ ꯍꯌꯦꯡ ꯌꯧꯍꯜꯂꯒ ꯂꯣꯏꯔꯦ꯫ ꯑꯗꯨꯗꯒꯤ ꯑꯗꯨꯝ ꯆꯦꯜꯂꯦ꯫ ꯏꯕꯦꯝꯃ! ꯁꯤꯡꯖꯨ꯫ ꯀꯩꯅꯣꯅꯦ꯫ ꯀꯕꯧꯒꯤ, ꯁꯦ, ꯑꯩ ꯀꯥꯗꯨꯕꯨ ꯀꯗꯥꯏꯗꯅꯣꯅꯦ? ꯑꯩ ꯆꯠꯂꯦ, ꯑꯩ ꯆꯠꯂꯦ, ꯑꯩ ꯆꯠꯂꯦ꯫ ꯐꯔꯝꯃꯅꯤꯅꯦ ꯍꯧꯖꯤꯛꯇꯤ, ꯆꯣꯞꯄꯦꯗꯅ꯫ ꯑꯩꯈꯣꯏ ꯃꯥꯁꯤꯅꯕ ꯃꯇꯥꯡ ꯆꯥꯏ ꯆꯥꯗꯦ꯫ ꯑꯩꯅꯦ, ꯏꯀꯥꯏꯕꯅ ꯁꯤꯔꯦ꯫ ꯏꯃꯥ ꯎꯅꯕꯒ ꯑꯝꯇ ꯉꯝꯃꯔꯣꯏ ꯑꯩ꯫ ꯑꯗꯨꯗꯤ ꯏꯀꯥꯏ ꯐꯅꯕ ꯑꯃꯨꯛꯀ ꯇꯧꯔꯛꯑꯣ꯫ ꯇꯥꯅꯤꯡꯗꯦꯀꯣ, ꯏꯀꯥꯏ ꯈꯪꯗ ꯇꯧꯅꯨ꯫ ꯑꯁ! ꯑꯩꯕꯨ ꯑꯣꯟꯊꯣꯛꯄ ꯇꯥꯟꯖꯥ ꯑꯝꯗ ꯍꯦꯛ ꯆꯪꯉꯨꯏꯗ꯫ ꯑꯁ! ꯑꯩꯅ ꯇꯨꯃꯤꯟꯅ ꯁꯤꯡꯖꯨꯒꯥꯁꯦ ꯑꯃꯠꯇ ꯄꯤꯔꯝꯗꯅ ꯊꯣꯛꯂꯛꯄꯁꯦ ꯏꯃꯧꯗꯣ ꯌꯥꯝ ꯏꯀꯥꯏꯔꯝꯃꯅꯤꯌꯦ꯫ ꯍꯦ ꯍꯦ, ꯑꯗꯨꯗꯤ ꯍꯟꯗꯛꯃꯨꯛꯇꯤ ꯊꯝꯕꯧ ꯁꯤꯡꯖꯨꯁꯤ ꯅꯩꯈꯥꯏꯔꯒ ꯍꯦꯛꯇ ꯆꯥꯔꯣꯅ ꯄꯤꯔꯨꯔꯒꯦ, ꯄꯤꯔꯨꯔꯒꯦ꯫ ꯅꯪ ꯏꯀꯥꯏꯔꯕꯅꯤꯅ ꯑꯩ ꯑꯣꯏꯅ ꯇꯧꯕꯤꯔꯒꯦꯀꯣ꯫ ꯏꯕꯦꯝꯃ! ꯏꯀꯥꯏꯔꯨꯅꯨ, ꯏꯀꯥꯏꯔꯨꯅꯨ꯫ ꯁꯣꯐꯥꯁꯦ ꯃꯣꯜꯂꯦ꯫ ꯁꯦ, ꯁꯦ, ꯏꯃꯧꯅ ꯊꯝꯕꯧ ꯁꯤꯡꯖꯨ ꯆꯥꯅꯤꯡꯉꯦ ꯍꯥꯏꯕꯗꯣ ꯏꯃꯥꯅ ꯂꯩꯔꯨꯔꯕꯅꯦ꯫ ꯁꯦ, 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 ꯆꯥꯔꯣ, ꯆꯥꯔꯣ꯫ ꯍꯥꯎꯅ ꯆꯥꯊꯣꯛꯎꯀꯣ꯫ ꯏꯀꯥꯏꯔꯨꯅꯨꯗ꯫ ꯑꯩꯈꯣꯏꯁꯨꯅꯦ꯫ ꯍꯣꯏꯗ꯫